ꯍꯦꯜꯂꯣ ꯃꯌꯥꯝ, ꯃꯌꯥꯝ ꯄꯨꯝꯅꯃꯛꯄꯨ ꯕꯦꯝꯆꯥ ꯃꯩꯇꯩꯒꯤ ꯆꯦꯅꯦꯜꯗ ꯑꯃꯨꯛꯀ ꯍꯟꯅ ꯇꯔꯥꯝꯅ ꯑꯣꯛꯆꯔꯤ꯫ ꯑꯗꯨꯗꯤ ꯃꯌꯥꯝ, ꯑꯩ ꯉꯁꯤꯒꯤ ꯃꯊꯦꯜꯁꯤ ꯌꯦꯡꯃꯤꯟꯅꯁꯤ꯫ ꯈꯥꯃꯦꯟ ꯑꯈꯥꯕꯤ ꯑꯃ ꯃꯦꯠꯂꯅꯤ, ꯃꯁꯣꯔꯤꯁꯤ ꯑꯃ ꯊꯣꯡꯉꯅꯤ, ꯑꯗꯒꯤꯗꯤ ꯀꯩꯅꯣ ꯑꯃ, ꯍꯋꯥꯏꯖꯥꯔ ꯑꯃ ꯊꯣꯡꯒꯅꯤ꯫ ꯑꯗꯣ ꯃꯌꯥꯝ, ꯑꯩꯒꯤ ꯕ꯭ꯂꯣꯒꯁꯦ ꯁ꯭ꯋꯥꯏꯗꯒꯤ ꯑꯗꯨꯝ ꯍꯧꯖꯔꯦ꯫ ꯃꯌꯥꯝꯅ ꯅꯨꯡꯁꯤꯕꯤꯗꯨꯅ ꯁꯞꯄꯣꯔꯠ ꯇꯧꯕꯤꯌꯨ꯫ ꯑꯗꯣ ꯑꯩꯅ ꯑꯩꯈꯣꯏꯒꯤ ꯁꯖꯅꯥꯁꯦ ꯃꯁꯣꯔꯤ ꯊꯣꯡꯕꯗ ꯍꯥꯞꯇꯣꯏꯅꯦꯕꯀꯣ꯫ ꯑꯗꯨꯒ ꯁꯖꯅꯥꯁꯦ ꯀꯃꯥꯏꯅ ꯍꯥꯞꯀꯦ ꯃꯁꯣꯔꯤꯗ, ꯑꯩꯈꯣꯏꯒꯤ ꯍꯥꯞꯄ ꯃꯇꯝꯗ ꯃꯌꯥꯝ, ꯀꯩꯅꯣ, ꯁꯖꯅꯥꯁꯦ ꯇꯣꯏꯗꯅꯕꯒꯤ ꯀꯃꯥꯏꯅ ꯇꯧꯔꯒ ꯍꯥꯞꯀꯦ ꯍꯥꯏꯕꯗꯣ ꯌꯦꯡꯃꯤꯟꯅꯁꯤꯀꯣ ꯃꯌꯥꯝ, ꯁꯤꯒꯤ ꯑꯥꯏꯗꯤꯌꯥꯁꯦ꯫ ꯑꯗꯣ ꯃꯌꯥꯝꯁꯨ ꯑꯗꯨꯝ ꯈꯪꯉꯝꯒꯅꯤꯕꯨꯗꯤ ꯈꯜꯂꯤ, ꯑꯗꯣ ꯈꯪꯗꯕ ꯌꯥꯎꯔꯒꯗꯤ ꯑꯗꯨꯝ ꯃꯌꯥꯝꯁꯨ ꯇ꯭ꯔꯥꯏ ꯇꯧꯕꯤꯌꯨ ꯁꯨꯃꯥꯏꯅ꯫ ꯁꯖꯅꯥꯁꯦ ꯑꯩꯈꯣꯏꯅ ꯁꯖꯅꯥꯗꯒꯤ ꯊꯣꯔꯛꯄ ꯃꯔꯤ ꯑꯁꯥꯡꯕ ꯃꯁꯤꯡꯗꯣ, ꯑꯗꯨꯏꯗꯨꯅ ꯑꯃꯨꯛ ꯀꯤꯁꯜꯂꯦ ꯁꯨꯃꯥꯏꯅ꯫ ꯁꯨꯃꯥꯏꯅ ꯀꯤꯁꯜꯂꯦ꯫ ꯑꯗꯨꯒ ꯀꯤꯁꯜꯂꯒ ꯑꯩ ꯑꯗꯒꯤ ꯑꯩ ꯃꯁꯣꯔꯤꯗ ꯁꯤꯇꯤ ꯀꯥꯝꯕꯗ ꯍꯥꯞꯇꯣꯏꯅꯦ꯫ ꯍꯣꯔꯦꯟ ꯅꯠꯇ꯭ꯔꯒꯗꯤꯅꯦ, ꯁꯨꯃꯥꯏꯅ ꯍꯦꯛꯇ ꯆꯥꯏꯊꯣꯛꯏꯑꯕꯀꯣ꯫ ꯑꯩꯈꯣꯏꯒꯤ ꯌꯥꯝ ꯍꯦꯟꯖꯟꯅ ꯃꯨꯟꯈ꯭ꯔꯒꯗꯤ ꯑꯩꯈꯣꯏꯒꯤ ꯃꯁꯤꯡ ꯍꯦꯛꯇ ꯆꯥꯏꯊꯣꯛꯇꯅ ꯂꯩꯕꯗꯣ ꯆꯥꯕ ꯍꯥꯎꯇꯦꯗꯅꯀꯣ꯫ ꯑꯗꯨꯒ ꯁꯨꯃꯥꯏꯅ ꯌꯣꯝꯕ ꯇꯥꯔꯒꯗꯤ ꯃꯗ ꯃꯇꯨꯝ ꯃꯇꯨꯝ ꯑꯗꯨꯝ ꯁꯥꯡ ꯁꯥꯡꯅ ꯑꯗꯨꯝ ꯌꯥꯎꯕꯅꯤ, ꯀꯥꯏꯗꯕꯅꯦꯕꯀꯣ꯫ ꯑꯗꯨꯅ ꯌꯦꯡꯃꯤꯟꯅꯁꯤ ꯃꯌꯥꯝ꯫ ꯑꯁꯤꯁꯦ ꯀꯃꯥꯏꯅ ꯍꯥꯞꯄ ꯐꯨꯠꯄꯗꯣ ꯌꯦꯡꯃꯤꯟꯅꯔꯁꯤ꯫ ꯑꯗ ꯃꯌꯥꯝꯁꯨ ꯇ꯭ꯔꯥꯏ ꯇꯧꯗꯕ ꯌꯥꯎꯔꯒꯗꯤ ꯑꯗꯨꯝ ꯇ꯭ꯔꯥꯏ ꯇꯧꯕꯤꯌꯣ ꯁꯨꯃꯥꯏꯅ꯫ ꯁꯖꯅꯥꯁꯦ ꯄꯨꯜꯂꯤꯅꯦꯕꯀꯣ꯫ ꯑꯩ ꯁꯨꯃꯥꯏꯅ ꯍꯥꯞꯀꯦ ꯍꯥꯏꯅ꯫ ꯁꯨꯃꯥꯏꯅ ꯁꯦ ꯄꯨꯟꯕ ꯂꯣꯏꯔꯦ꯫ ꯑꯩ ꯍꯧꯖꯤꯛ ꯃꯁꯣꯔꯤ ꯀꯥꯝꯕꯗ ꯍꯥꯞꯄꯒꯦ꯫ ꯌꯦꯡꯃꯤꯟꯅꯁꯤ ꯃꯊꯪ ꯃꯊꯪ꯫ ꯍꯥꯞꯈ꯭ꯔꯦ꯫ ꯑꯗꯨꯒ ꯍꯧꯖꯤꯛ ꯑꯩ ꯃꯁꯣꯔꯤꯁꯦ ꯀꯥꯝꯃꯦ꯫ ꯑꯗꯨ ꯂꯣꯏꯔꯒ ꯑꯩꯅ ꯍꯋꯥꯏꯖꯥꯔꯁꯦ ꯁꯨꯃꯥꯏꯅ ꯊꯣꯡꯉꯅꯤ꯫ ꯍꯋꯥꯏꯖꯥꯔꯁꯦ ꯍꯟꯗꯛꯇꯤ ꯀꯔꯤꯝ ꯌꯥꯟꯗ꯭ꯔꯦ꯫ ꯇꯃꯥꯇꯔ, ꯑꯥꯂꯨ ꯌꯥꯜꯂꯦ꯫ ꯑꯗꯨꯒ ꯌꯣꯡꯆꯥꯛꯇꯤ ꯂꯩꯍꯧꯗꯗꯅ ꯌꯣꯡꯆꯥꯛ ꯊꯥꯛꯍꯧꯗ꯭ꯔꯦ꯫ ꯌꯣꯡꯆꯥꯛ ꯊꯥꯛꯑꯝꯃꯒꯗꯤ ꯑꯃꯨꯛ ꯍꯦꯟꯒꯗꯕꯅꯤ꯫ ꯑꯗꯣ ꯑꯩꯅ ꯌꯣꯡꯆꯥꯛꯇꯤ ꯂꯧꯍꯧꯗ꯭ꯔꯦ꯫ ꯑꯗꯨꯗꯒꯤ ꯑꯩꯅ ꯌꯣꯡꯆꯥꯛꯇꯤ ꯊꯥꯛꯇ꯭ꯔꯦ꯫ ꯁꯨꯃꯥꯏꯅ ꯍꯋꯥꯏꯖꯥꯔꯁꯦ ꯊꯣꯡꯉꯦ꯫ ꯑꯗꯨꯒ ꯅꯥꯀꯨꯞꯄꯤꯁꯤꯃꯅ ꯕꯣꯔꯥ ꯍꯧꯔꯅꯤ꯫ ꯕꯣꯔꯥ ꯍꯧꯔꯒ ꯆꯥꯔꯅꯤ꯫ ꯅꯥꯀꯨꯞꯄꯤꯁꯦ ꯑꯗꯨꯝ ꯑꯩꯈꯣꯏꯒꯤ ꯀꯩꯅꯣꯗꯒꯤ ꯂꯦꯟꯕꯅꯦꯕꯀꯣ꯫ ꯑꯗꯣ ꯌꯦꯡꯉꯣ ꯐꯖꯗ꯭ꯔꯥ ꯍꯥꯏꯅ꯫ ꯑꯗꯣ ꯅꯥꯀꯨꯞꯄꯤꯁꯦ ꯁꯨꯃꯥꯏꯅ ꯑꯩ ꯁꯥꯡꯂꯞ ꯇꯧꯅ ꯁꯣꯏ, ꯀꯩꯒꯤꯅꯣ ꯍꯥꯏꯗꯤ ꯌꯥꯝ ꯀꯨꯞꯅꯁꯨ ꯁꯣꯏꯕꯗꯣ ꯀꯩꯅꯣ, ꯄꯀꯧꯔꯥ ꯊꯣꯡꯕꯗꯗꯤ ꯍꯥꯎꯏ, ꯑꯗꯣ ꯕꯣꯔꯥꯗꯗꯤ ꯍꯥꯎꯗꯦꯕꯀꯣ꯫ ꯕꯣꯔꯥꯗꯅ ꯑꯩꯒꯤ ꯃꯌꯥꯏ ꯑꯣꯏꯔꯞ ꯑꯣꯏꯅ ꯁꯣꯏꯔꯦ, ꯑꯗꯨꯒ ꯌꯥꯝꯅ ꯁꯥꯡꯅ ꯇꯧꯕꯗꯨꯁꯨ ꯅꯨꯡꯉꯥꯏꯇꯦꯕ, ꯆꯥꯕꯗ ꯀꯩꯅꯣ ꯇꯧꯏ ꯍꯥꯏꯅꯅꯦ꯫ ꯑꯗꯨꯒꯤ ꯁꯨꯃꯥꯏꯅ ꯇꯧꯔꯦ꯫ ꯑꯗꯣ ꯃꯌꯥꯝ, ꯑꯩ ꯍꯧꯖꯤꯛ ꯍꯋꯥꯏꯖꯥꯔꯁꯦ ꯉꯧꯕ ꯍꯧꯔꯦ꯫ ꯍꯋꯥꯏꯖꯥꯔꯁꯦ ꯁꯨꯃꯥꯏꯅ ꯉꯧꯔꯦ ꯑꯩꯒꯤꯁꯦ꯫ ꯍꯥꯟꯅ ꯑꯂꯨ ꯀꯩꯅꯣ ꯇꯧꯔꯒ ꯉꯧꯔꯦ꯫ ꯑꯗꯣ ꯍꯧꯖꯤꯛ ꯑꯩ ꯃꯈꯨꯝ ꯈꯨꯝꯖꯤꯜꯂꯒ ꯊꯝꯃꯅꯤ꯫ ꯑꯗꯨꯒ ꯃꯊꯪ ꯃꯊꯪ ꯌꯦꯡꯃꯤꯟꯅꯁꯤ꯫ ꯑꯗꯣ ꯑꯩ ꯍꯧꯖꯤꯛ ꯕꯣꯔꯥ ꯍꯧꯅꯕꯒꯤ ꯃꯣꯔꯣꯛ ꯅꯥꯀꯨꯞꯄꯤ ꯇꯧꯔꯒ ꯊꯤꯠꯂꯒ ꯊꯝꯃꯦ꯫ ꯑꯁꯤꯁꯨ ꯉꯥꯏꯍꯥꯛ ꯊꯤꯠꯂꯒ ꯊꯝꯃꯗꯤ ꯍꯣꯔꯦꯟ ꯆꯥꯕꯗ ꯍꯥꯎꯔꯦꯕꯀꯣ, ꯀ꯭ꯔꯦꯎ ꯀ꯭ꯔꯦꯎ ꯂꯥꯎꯅꯅꯦ꯫ ꯑꯗꯒꯤ ꯑꯩ ꯍꯋꯥꯏꯖꯥꯔꯗꯣ ꯁꯤꯗ ꯑꯩꯒꯤ ꯊꯥꯛꯀꯗꯕ ꯃꯁꯂꯥ, ꯍꯥꯏꯗꯤ ꯃꯆꯨ, ꯃꯔꯣꯏ, ꯃꯣꯔꯣꯛ ꯂꯣꯏꯅ ꯊꯥꯛꯆꯜꯂꯦ꯫ ꯊꯨꯝꯒ ꯊꯥꯛꯑꯒ ꯀꯩꯅꯣ ꯇꯧꯔꯦ꯫ ꯑꯁꯤꯅꯤ ꯑꯩꯒꯤ ꯉꯁꯤꯒꯤ ꯍꯋꯥꯏꯖꯥꯔ ꯊꯣꯡꯕꯁꯦ ꯁꯨꯃꯥꯏꯅ ꯊꯣꯡꯉꯦ꯫ ꯑꯩꯒꯤ ꯆꯥꯅꯕ, ꯍꯤꯟꯖꯥꯡꯁꯤꯒ ꯆꯥꯅꯕ ꯃꯔꯣꯏ ꯃꯔꯥꯡ ꯂꯣꯏꯅ ꯊꯥꯛꯆꯜꯂꯦ꯫ ꯃꯌꯥꯝ ꯌꯦꯡꯉꯨꯅꯦ ꯍꯥꯎꯒꯗ꯭ꯔꯥ ꯍꯥꯏꯅ꯫ ꯑꯗꯣ ꯌꯥꯝꯅꯕꯨꯗꯤ ꯀꯩꯅꯣ ꯇꯧꯔꯦ, ꯍꯥꯎꯈꯔꯦ꯫ ꯑꯗꯣ ꯍꯥꯎꯕꯗꯣ ꯐꯖꯅ ꯍꯥꯎꯔꯝꯃꯦ꯫ ꯑꯗꯣ ꯃꯌꯥꯝꯁꯨ ꯍꯥꯏꯕꯤꯔꯛꯎ ꯍꯥꯎꯒꯗ꯭ꯔꯥ ꯍꯥꯏꯅ꯫ ꯃꯌꯥꯝ ꯁꯨꯃꯥꯏꯅ ꯊꯣꯡꯅ ꯆꯥꯕꯁꯤꯁꯨ ꯍꯥꯎꯕꯅꯤ꯫ ꯍꯋꯥꯏꯖꯥꯔꯅ ꯈꯔ ꯍꯦꯟꯅ ꯌꯥꯝꯍꯜꯂꯒꯅꯦ, ꯅꯝꯅ ꯇꯧꯔꯒ ꯊꯣꯡꯅ ꯆꯥꯕꯁꯨ ꯍꯥꯎꯕꯅꯦꯕꯀꯣ ꯌꯥꯝꯅ꯫ ꯈꯣꯡꯗ꯭ꯔꯨꯝꯒ ꯊꯣꯡꯅ ꯆꯥꯕꯁꯨ ꯑꯗꯨꯝ ꯍꯥꯎꯏ ꯍꯋꯥꯏꯖꯥꯔꯁꯦ꯫ ꯑꯗꯨꯅꯤ, ꯁꯨꯃꯥꯏꯅ ꯇꯧꯔꯦ꯫ ꯑꯗꯨꯒ ꯕꯣꯔꯥꯁꯨ ꯍꯧꯔꯦ ꯁꯤꯒ꯫ ꯕꯣꯔꯥꯗꯣ ꯁꯤꯒ ꯍꯧꯔꯦ꯫ ꯕꯣꯔꯥꯁꯨ ꯑꯩꯒꯤ ꯐ꯭ꯔꯥꯏ ꯄꯦꯟꯁꯦ ꯑꯗꯨꯝ ꯃꯁꯛ ꯊꯤꯖꯔꯒꯁꯨꯀꯣ, ꯁꯤꯈꯩꯁꯤꯗꯅꯦ ꯕꯣꯔꯥ ꯍꯧꯕꯁꯦ ꯌꯥꯝ ꯀꯩꯅꯣ ꯇꯧꯋꯦꯕ, ꯍꯥꯎꯋꯦ꯫ ꯑꯗꯨ ꯅꯨꯡꯁꯨ ꯅꯨꯡꯉꯥꯏꯌꯦꯕꯅꯦ, ꯕꯣꯔꯥꯁꯦ ꯈꯔ ꯌꯥꯝꯅ ꯑꯗꯨꯝ ꯍꯥꯞꯆꯤꯟꯕ ꯌꯥꯏꯑꯕ꯫ ꯑꯗꯣ ꯁꯤꯒ ꯂꯩꯔꯦ ꯑꯩ ꯃꯨꯁꯣꯔꯤꯗ ꯍꯥꯞꯄ ꯉꯁꯥꯏꯒꯤ ꯀꯩꯅꯣꯗꯣ ꯌꯦꯡꯉꯨ ꯇꯨ, ꯁꯖꯅꯥꯗꯣ꯫ ꯑꯗꯣ ꯍꯧꯖꯤꯛ ꯑꯃꯐꯥꯎ ꯀꯥꯏꯗ꯭ꯔꯦꯕꯀꯣ꯫ ꯁꯤꯁꯦ ꯃꯥꯒꯤ ꯀꯤꯔꯤꯕ ꯑꯩꯈꯣꯏꯒꯤ ꯉꯁꯥꯏꯒꯤ ꯃꯁꯤꯡꯅ ꯀꯤꯈꯤꯕꯗꯣ ꯑꯗꯨ ꯑꯃꯨꯛ ꯂꯧꯊꯣꯛꯈꯤꯗꯣꯔꯕꯅꯦꯕꯀꯣ ꯁꯤꯁꯦ꯫ ꯑꯗꯨꯒ ꯍꯋꯥꯏꯁꯦ ꯁꯣꯛꯀ ꯇꯧꯅ ꯂꯣꯏꯅ ꯂꯣꯏꯔꯕꯅꯦ ꯑꯩ꯫ ꯑꯗꯨꯗꯨꯅ ꯀꯩꯅꯣ ꯇꯧꯔꯦ, ꯑꯩꯒꯤ ꯃꯊꯦꯜꯗꯣ ꯁꯤꯗ ꯊꯥꯡꯗꯣꯔꯛꯑꯦ꯫ ꯃꯥꯏꯔꯦꯟꯁꯨ ꯉꯥꯜꯂꯦꯕ꯫ ꯑꯗꯣ ꯃꯥꯏꯔꯦꯟ ꯑꯉꯥꯟꯕ ꯑꯃ ꯂꯩꯔꯦ, ꯃꯨꯁꯣꯔꯤ ꯊꯣꯡꯕ ꯂꯩꯔꯦ, ꯑꯗꯒꯤꯁꯦ ꯃꯥꯏꯔꯦꯟ ꯑꯉꯥꯟꯕꯗꯨꯅꯦ, ꯑꯗꯨꯒ ꯁꯣꯝꯗꯅ ꯂꯩꯔꯦ ꯍꯋꯥꯏꯖꯥꯔ ꯊꯣꯡꯕꯗꯣ꯫ ꯑꯗꯒꯤ ꯁꯤꯗꯅ ꯈꯥꯃꯦꯟ ꯑꯈꯥꯕꯤꯗꯣ ꯑꯃ ꯃꯦꯠꯂꯦꯀꯣ꯫ ꯑꯗꯒꯤ ꯁꯤꯒ ꯂꯩꯔꯦ꯫ ꯑꯗꯩ ꯁꯤꯒꯤꯅ ꯕꯣꯔꯥ꯫ ꯑꯗꯨꯅꯤ ꯑꯩ ꯉꯁꯤꯒꯤ ꯃꯊꯦꯜꯁꯦ꯫ ꯑꯗꯨ ꯃꯌꯥꯝ, ꯑꯩ ꯚꯤꯗꯤꯑꯣꯁꯤ ꯉꯁꯤꯒꯤ ꯑꯣꯏꯅꯗꯤ ꯃꯇꯥꯡ ꯑꯁꯤꯗ ꯂꯣꯏꯁꯤꯟꯖꯔꯒꯦ꯫ ꯅꯦꯛꯁ ꯚꯤꯗꯤꯑꯣꯗ ꯑꯃꯨꯛ ꯎꯅꯔꯁꯤ ꯃꯌꯥꯝ꯫ ꯚꯤꯗꯤꯑꯣꯁꯨ ꯌꯥꯝ ꯇꯣꯏꯅ ꯅꯝꯕ ꯉꯝꯖꯗꯦ꯫ ꯀꯩꯅꯣ ꯍꯥꯏꯗꯤ, ꯊꯕꯛ ꯀꯟꯕ ꯍꯥꯏꯒꯗ꯭ꯔꯥ ꯈꯪꯗꯦ, ꯚꯤꯗꯤꯑꯣꯁꯦ ꯌꯥꯝ ꯇꯣꯏ ꯇꯣꯏꯅ ꯅꯝꯕ ꯊꯥꯡꯒꯠꯄ ꯉꯝꯖꯗ꯭ꯔꯦ꯫ ꯑꯗꯨꯅ ꯃꯌꯥꯝ ꯄꯨꯝꯅꯃꯛ ꯃꯊꯪꯒꯤ ꯚꯤꯗꯤꯑꯣꯗ ꯑꯃꯨꯛ ꯉꯥꯏꯃꯤꯟꯅꯔꯁꯤ꯫ ꯃꯌꯥꯝ ꯄꯨꯝꯅꯃꯛꯄꯨ thank you ꯑꯩꯒꯤ ꯚꯤꯗꯤꯑꯣ ꯌꯦꯡꯕꯤꯕꯒꯤ꯫